ꯅꯨꯄꯥꯗ ꯁꯛ ꯐꯖꯕꯗ ꯚꯣꯠ ꯁꯨꯝ ꯊꯥꯒꯠꯂꯗꯤ ꯃꯅꯤꯄꯨꯔ ꯁꯨꯝ ꯁꯔꯞ ꯁꯥꯕ ꯍꯦꯟꯖꯜꯂꯛ ꯇꯥꯕꯅꯦꯕ꯫ ꯑꯣꯖꯥ ꯕꯤꯃꯣꯜꯅ ꯃꯥꯒꯤ ꯍꯣꯜ ꯂꯥꯏꯐ ꯀꯦꯔꯤꯌꯔꯁꯦ ꯄꯨꯝꯅꯃꯛ ꯊꯥꯗꯣꯛꯑꯒ ꯑꯩꯈꯣꯏꯒꯤ ꯃꯔꯛꯇ ꯇꯤꯜꯂꯒ ꯂꯩꯄꯥꯛ ꯉꯥꯛꯇꯕ ꯌꯥꯔꯣꯏ ꯍꯥꯏꯗꯅ, ꯃꯅꯤꯄꯨꯔ ꯏꯃꯥ ꯂꯩꯄꯥꯛꯁꯦ ꯁꯤꯅꯤ ꯈꯪꯍꯜꯂꯒꯦꯀꯣ ꯍꯥꯏꯗꯅ, ꯅꯣꯏꯅ ꯏꯟꯗꯤꯌꯥ ꯒꯚꯔꯟꯃꯦꯟꯠꯅ ꯑꯗꯒꯤ ꯏꯟꯗꯤꯌꯥ ꯃꯦꯟꯂꯦꯟꯅ ꯑꯩꯈꯣꯏꯕꯨ ꯁꯨꯃꯥꯏꯅ ꯊꯤꯅ ꯊꯤꯅ ꯇꯧꯕꯁꯦ, ꯃꯁꯤꯗꯗꯤ ꯑꯩꯒꯤ ꯉꯝꯖꯕꯤ ꯂꯦꯚꯦꯜꯗ ꯈꯪꯅꯔꯨꯕ ꯑꯩꯅ ꯇꯝꯃꯨꯕ ꯏꯍꯩꯗꯨꯗꯤ ꯃꯥꯡꯍꯜꯂꯔꯣꯏ ꯉꯁꯤꯗꯤ꯫ ꯑꯦꯅꯤ ꯅꯦꯁꯅꯦꯜ ꯅ꯭ꯌꯨꯁ ꯈꯨꯗꯤꯡꯃꯛꯅ ꯃꯉꯣꯟꯗ ꯕꯦꯕꯥꯔ ꯇꯧꯗꯕ ꯀꯔꯤ ꯂꯩꯒꯦ? ꯑꯗꯨꯒ ꯍꯣꯜ ꯅꯦꯁꯅꯦꯜ ꯂꯤꯗꯔꯁꯤꯡꯅ, ꯅꯦꯁꯅꯦꯜ ꯄꯣꯂꯤꯇꯤꯁꯤꯌꯥꯟꯅ ꯃꯥꯕꯨ ꯔꯦꯁꯄꯦꯛ ꯇꯧꯗꯕ ꯀꯔꯤ ꯂꯩꯒꯦꯕ? ꯃꯉꯣꯟꯗ ꯇꯧꯕ ꯍꯥꯏꯕꯁꯦ ꯑꯩꯈꯣꯏ ꯄꯨꯝꯅꯃꯛꯇ ꯇꯧꯕꯅꯤ꯫ ꯃꯅꯤꯄꯨꯔ ꯄ꯭ꯔꯖꯥ ꯄꯨꯝꯅꯃꯛꯇ ꯇꯧꯕꯅꯤ꯫ ꯃꯅꯤꯄꯨꯔ ꯆꯦꯜꯍꯧꯃꯤ ꯄꯨꯝꯅꯃꯛꯇ ꯇꯧꯕꯅꯦꯕ꯫ ꯄꯥꯔꯂꯥꯃꯦꯟ ꯍꯥꯎꯁꯇ ꯑꯣꯖꯥ ꯕꯤꯃꯣꯜꯅ ꯈꯪꯗꯕ ꯑꯝꯇ ꯌꯥꯎꯗꯦꯅ ꯄꯨꯝꯅꯃꯛꯄꯨ ꯃꯉꯣꯟꯗ ꯕꯤꯃꯣꯜꯖꯤ, ꯕꯤꯃꯣꯜꯖꯤ, ꯄ꯭ꯔꯣꯐꯦꯁꯔ, ꯄ꯭ꯔꯣꯐꯦꯁꯔ ꯍꯥꯏꯔꯤꯁꯤꯗꯤ, ꯏꯟꯀ꯭ꯂꯨꯗꯤꯡ ꯑꯩꯈꯣꯏ ꯔꯥꯍꯨꯜ ꯒꯥꯟꯙꯤ ꯍꯥꯏꯔꯤ, ꯄ꯭ꯔꯣꯐꯦꯁꯔ ꯍꯥꯏꯔꯤꯁꯤꯗꯤ꯫ ꯑꯩꯈꯣꯏ ꯄꯨꯝꯅꯃꯛ ꯁ꯭ꯇꯦꯇꯁ ꯅꯠꯇ꯭ꯔꯕ? ꯑꯗꯨꯕꯨ ꯂꯩꯄꯥꯛꯁꯤ ꯋꯥꯔꯦ꯫ ꯑꯩꯁꯦ ꯑꯩꯅ ꯉꯝꯕ ꯈꯔꯗꯤ, ꯆꯍꯤꯁꯨ ꯁꯥꯡꯉꯦ, ꯆꯍꯤ 46 ꯑꯣꯖꯥ ꯑꯣꯏꯔꯦ꯫ ꯂꯩꯄꯥꯛ, ꯏꯃꯥ ꯂꯩꯄꯥꯛꯀꯤꯗꯃꯛꯇ ꯑꯩ ꯍꯤꯡꯍꯧꯔꯤꯕ ꯄꯨꯟꯁꯤ ꯈꯔꯁꯤꯗꯤ, ꯃꯁꯤꯗꯤ ꯃꯥꯡꯕ ꯇꯥꯔꯦ ꯈꯜꯂꯒ ꯑꯩꯈꯣꯏꯅ ꯍꯥꯏꯔꯨꯕꯗꯒꯤ ꯃꯥꯁꯦ ꯑꯣꯏꯔꯛꯇꯅ ꯉꯁꯤꯗꯤ ꯂꯩꯄꯥꯛꯀꯤꯗꯃꯛꯇ ꯉꯁꯤ ꯏꯟꯗꯤꯌꯥ ꯅꯤꯡꯍꯟꯈꯤꯕ ꯅꯠꯇ꯭ꯔꯣ ꯊꯦꯡꯉꯕ ꯑꯍꯤꯡꯗꯨꯗ? ꯄꯥꯔꯂꯥꯃꯦꯟ ꯍꯥꯎꯁꯇ ꯏꯟꯗꯤꯌꯥ ꯅꯤꯡꯍꯟꯈꯤꯕ ꯅꯠꯇ꯭ꯔꯕ ꯊꯦꯡꯉꯕ 12ꯒ ꯃꯤꯅꯤꯠ ꯁꯝ ꯈꯔꯗ ꯑꯍꯤꯡ, ꯊꯦꯡꯉꯕ ꯑꯍꯤꯡꯗꯨꯗ? ꯃꯅꯤꯄꯨꯔ ꯃꯔꯝꯗ ꯏꯁꯨ ꯉꯥꯡꯉꯤꯗꯨꯗꯤ ꯀꯔꯝꯕ MP ꯑꯣꯏꯈꯤꯕ ꯑꯃꯗ ꯉꯥꯡꯈꯤꯕ ꯂꯩꯒꯦ? ꯑꯁꯨꯃꯥꯏꯅ ꯇꯧꯗꯅ ꯑꯩ ꯏꯅꯥꯎ ꯔꯣꯃꯦꯁꯁꯨ ꯄ꯭ꯔꯖꯥ ꯃꯌꯥꯝꯗ ꯍꯥꯏꯅꯤꯡꯉꯤꯁꯦ, ꯅꯣꯏ ꯀꯦꯟꯗꯤꯗꯦꯠ ꯑꯃꯅꯦ, ꯍꯣꯏ, ꯃꯥ ꯋꯥꯡꯗꯦꯀꯣ, ꯑꯝꯇ ꯍꯧꯒꯠꯂꯨꯅꯦ꯫ ꯑꯩꯒꯗꯤ ꯈꯦꯠꯅꯗ꯭ꯔꯣ? ꯑꯗꯨꯕꯨ ꯑꯩꯅ ꯍꯥꯏꯅꯤꯡꯉꯤꯅ ꯁꯦꯀꯦꯟ ꯑꯝꯇ ꯉꯥꯏꯈꯣꯀꯣ꯫ ꯑꯩ ꯃꯔꯝꯗ ꯍꯥꯏꯍꯧꯒꯦꯕ꯫ ꯑꯩꯗꯤ ꯉꯥꯡꯅ ꯄ꯭ꯔꯦꯛꯇꯤꯀꯦꯜꯂꯤ ꯅꯣꯏꯁꯦ, ꯀꯣꯡꯒ꯭ꯔꯦꯁꯅ ꯑꯗꯨ, BJP ꯑꯗꯨ ꯋꯥ ꯑꯝꯇ ꯍꯥꯏꯖꯗꯦꯀꯣ ꯑꯩ ꯍꯧꯖꯤꯛ꯫ ꯔꯤꯌꯦꯂꯤꯇꯤꯗ ꯆꯠꯁꯦꯕ꯫ ꯃꯥꯕꯨ ꯅꯣꯏꯒꯤ ꯀꯨꯝꯕꯤ ꯀꯦꯟꯗ꯭ꯔꯒꯤ ꯀꯦꯟꯗꯤꯗꯦꯠ ꯑꯃ ꯄꯨꯊꯣꯛꯄꯗꯕꯨ ꯋꯥꯡꯕ ꯈꯛꯇꯅꯤ ꯋꯥꯠꯂꯤꯁꯦ꯫ ꯀ꯭ꯋꯥꯂꯤꯇꯤꯗ, ꯀ꯭ꯋꯥꯂꯤꯐꯤꯀꯦꯁꯟꯗ ꯀꯔꯤ ꯑꯋꯥꯠꯄ ꯂꯩꯒꯦꯕ? ꯃꯤ ꯑꯃꯅ ꯄꯨꯊꯣꯛ, ꯅꯪ ꯁꯤꯃ ꯇꯧꯔꯨꯁꯨ ꯍꯥꯏꯕ ꯃꯇꯝꯗ ꯃꯥ ꯍꯟꯒꯗꯕ ꯃꯤꯔꯥꯕ? ꯂꯣꯟꯗꯒꯤ ꯀꯔꯤꯗꯤ, ꯀꯣꯟꯁꯦꯞꯇꯤ ꯀꯔꯤꯗꯤ, ꯖꯒꯥ ꯄꯨꯝꯅꯃꯛꯁꯦ ꯊꯦꯡꯅꯔꯒꯦ ꯍꯥꯏꯌꯦꯕ꯫ National discussion, national TV discussion ꯌꯥꯎꯍꯜꯂꯤꯕꯅꯤꯁꯦ꯫ ꯑꯩꯈꯣꯏ ꯄꯨꯝꯅꯃꯛ ꯅꯪ ꯌꯥꯎꯁꯨ ꯌꯥꯎꯍꯜꯂꯤꯅ, ꯃꯅꯤꯄꯨꯔꯤ ꯀꯩꯅꯣ, ꯃꯣꯏ JNUꯒꯤ ꯔꯤꯄ꯭ꯔꯖꯦꯟ ꯇꯧꯔꯒ ꯃꯤꯒꯤ ꯑꯗꯨꯛ ꯁꯥꯊꯤꯈ꯭ꯔꯕ ꯃꯤꯒꯤ ꯒꯣꯁꯥꯃꯤ ꯇꯨꯁꯥꯃꯤꯒꯥꯁꯦ ꯉꯥꯡꯅꯔꯤꯕꯅꯤꯅꯦ ꯑꯩꯉꯣꯟꯗ꯫ ꯑꯗꯨ ꯑꯣꯏꯗꯤ ꯑꯩꯈꯣꯏꯒꯤ ꯍꯧꯖꯤꯛ ꯂꯩꯔꯤꯕ MLAꯗꯣ ꯉꯝꯒꯗ꯭ꯔꯥ? ꯄꯩꯁꯥꯗ, ꯂꯨꯄꯥꯗ, ꯁꯛ ꯐꯖꯕꯗ ꯚꯣꯠ ꯁꯨꯝ ꯊꯥꯒꯠꯂꯗꯤ ꯃꯅꯤꯄꯨꯔ ꯁꯨꯝ ꯁꯔꯞ ꯁꯥꯕ ꯍꯦꯟꯖꯜꯂꯛ ꯇꯥꯕꯅꯦꯕ꯫ ꯁꯨꯝꯕ ꯀ꯭ꯋꯥꯂꯤꯇꯤ ꯂꯩꯔꯕ, ꯀ꯭ꯋꯥꯂꯤꯐꯥꯏ ꯑꯣꯏꯔꯕ, ꯃꯇꯤꯛ ꯆꯥꯔꯕ, ꯃꯒꯨꯟ ꯂꯩꯔꯕ, ꯀꯦꯟꯗ꯭ꯔꯒꯤ MLAꯅ ꯃꯇꯤꯛ ꯆꯥꯔꯕ ꯑꯩꯈꯣꯏꯅ ꯄꯨꯊꯣꯛꯄꯗ ꯒꯠ ꯂꯩꯔꯕ ꯃꯤꯃꯨ ꯇꯧꯗꯗꯅ, ꯑꯗꯨꯝ ꯃꯃꯤ ꯌꯦꯡꯉ ꯑꯗꯨꯝ ꯆꯠ ꯂꯩ ꯇꯥꯔꯗꯤ ꯅꯣꯏ ꯀꯦꯟꯗ꯭ꯔ ꯂꯩꯈꯥ ꯇꯥꯕꯗ ꯃꯅꯤꯄꯨꯔꯁꯨ ꯌꯥꯎꯗꯣꯏ ꯅꯠꯇ꯭ꯔꯕ? ꯃꯥ ꯀꯅꯥꯅꯣ ꯁꯤ ꯍꯧꯖꯤꯛꯇꯤ ꯃꯦꯛꯁꯤꯃꯝ ꯈꯪꯕ ꯍꯧꯔꯛꯑꯦꯕ꯫ JNUꯒꯤ ꯑꯦꯁꯤꯁꯇꯦꯟ ꯄ꯭ꯔꯣꯐꯦꯁꯔ ꯑꯃ ꯚꯣꯠ ꯂꯦꯞꯄ ꯍꯥꯏꯁꯤꯕꯨ ꯀꯦꯟꯗ꯭ꯔꯗꯨꯒꯤ ꯃꯤꯡꯆꯠ ꯅꯠꯇ꯭ꯔꯣ?